ꯍꯨꯅ ꯀꯔꯤꯒꯤ ꯑꯃꯨꯅꯤꯡꯉꯝꯂꯣꯏ ꯂꯧꯖꯈꯣ ꯑꯩꯒꯤ ꯊꯃꯣꯏꯁꯦ ꯊꯃꯣꯏ ꯍꯣꯔꯥꯕꯤ ꯅꯪꯅ ꯊꯥꯕ ꯐꯔꯕ ꯑꯍꯤꯡꯗ ꯅꯪꯒꯤ ꯃꯤꯠꯀꯤꯗꯨꯅꯔꯥ ꯇꯥꯈꯤꯕ ꯑꯩꯒꯤ ꯀꯥꯔꯅꯥꯔꯥ ꯁꯤ ꯃꯇꯝ ꯀꯥꯎꯕꯤꯒꯅꯨ ꯊꯦꯡꯅꯅꯁꯨ ꯂꯝꯕꯤ ꯂꯝꯀꯗ ꯏꯆꯝ ꯆꯝꯅ ꯀꯧꯅꯁꯤ ꯀꯧꯔꯝꯃꯨ ꯏꯆꯟ ꯀꯧꯔꯝꯃꯨ ꯇꯥꯃꯣ ꯀꯗꯥꯅ ꯀꯧꯔꯒꯦ ꯏꯆꯟ ꯋꯥꯀꯤꯡꯅꯤ ꯊꯥꯕ ꯐꯔꯕ ꯑꯍꯤꯡꯒ ꯅꯪꯒꯤ ꯃꯤꯠꯀꯤꯗꯨꯅꯔꯥ ꯇꯥꯈꯤꯕ ꯑꯩꯒꯤ ꯀꯥꯔꯅꯥꯔꯥ ꯑꯁꯤ ꯃꯇꯝꯗꯤ ꯀꯥꯎꯕꯤꯒꯅꯨ ꯁꯤ ꯃꯇꯝꯗꯤ ꯀꯥꯎꯕꯤꯒꯅꯨ ꯏꯆꯝ ꯆꯝꯅ ꯀꯧꯅꯁꯤ ꯊꯥꯕꯜ ꯐꯔꯕ ꯑꯍꯤꯡꯗ ꯍꯥꯏꯌꯣ ꯊꯥꯕꯜ ꯐꯔꯕ ꯑꯍꯤꯡꯗ 이발 생각해. 누리기 눈이구나. 그리고 아무는 없는데 여기 거 알기 담아.